ꯃꯥꯅ ꯃꯤꯊꯤꯉꯥꯏ ꯁꯥ ꯂꯩꯔꯝꯃꯤꯅꯦꯃꯦ, ꯑꯩ ꯅꯨꯄꯤꯗ ꯑꯃꯨꯛ ꯈꯨ ꯈꯥꯝꯖꯤꯟꯗꯅ꯫ Good morning, guys. Welcome back to my channel. ꯃꯌꯥꯝ ꯅꯨꯡꯉꯥꯏꯕ꯭ꯔꯥ ꯈꯜꯂꯤ꯫ Good morning, guys. Welcome back to my channel. ꯃꯌꯥꯝ ꯅꯨꯡꯉꯥꯏꯕ꯭ꯔꯥ ꯈꯜꯂꯤ꯫ ꯉꯁꯤꯗꯤ ꯁꯟꯗꯦꯅꯦꯕ꯫ ꯑꯗꯨꯗꯣ ꯉꯔꯥꯡ ꯅꯨꯡꯗꯥꯡ ꯁꯟ ꯈꯔ ꯊꯣꯡꯉꯤꯗꯅ, ꯃꯗꯨ ꯅꯠꯇꯕ, ꯁꯟꯒꯤ ꯁ꯭ꯇꯣꯃꯥꯛꯂꯥ, ꯁ꯭ꯇꯣꯃꯥꯛꯅꯦ, ꯑꯗꯩ ꯃꯥꯒꯤ ꯁ꯭ꯀꯤꯟ ꯈꯔꯅꯦ ꯐꯨꯠꯇꯣꯛꯑꯒ ꯊꯝꯈ꯭ꯔꯕꯅꯦꯕ ꯍꯧꯖꯤꯛ ꯑꯌꯨꯛ ꯊꯣꯡꯅꯕꯒꯤꯗꯃꯛꯇ꯫ ꯑꯗꯨ ꯏꯆꯥꯅꯨꯄꯥꯗꯤ ꯃꯥꯗꯤ ꯀ꯭ꯋꯥꯀꯩꯊꯦꯜꯗ ꯆꯠꯀꯅꯤꯌꯦ, ꯑꯗꯨ ꯃꯥ ꯆꯠꯀꯗ꯭ꯔꯥ, ꯆꯠꯀꯗꯧꯔꯒꯅ ꯑꯩꯅ ꯊꯤꯜꯂꯨꯒꯗꯣꯏꯅꯦꯕꯀꯣ꯫ ꯂꯥꯛꯑꯣ, ꯕ꯭ꯔꯁ ꯇꯧ ꯂꯥꯛꯑꯣ, ꯀꯝ ꯑꯣꯟ꯫ ꯃꯥ ꯌꯥꯏ ꯊꯤꯔꯝꯒꯅꯤꯌꯦ, ꯅꯨꯄꯤ ꯃꯆꯥꯗꯣ ꯃꯉꯛ ꯁꯝ ꯅꯥꯏ ꯍꯥꯏꯕ, ꯌꯥꯏ ꯊꯤꯔꯝꯗꯧ ꯃꯥꯜꯂꯦ꯫ ꯌꯥꯏ ꯊꯤꯕ ꯃꯤꯟꯁ ꯑꯩ ꯇꯨꯝꯕꯗꯅꯦ ꯐꯖꯅ, ꯍꯥꯏꯗꯤ ꯃꯣꯟ ꯈꯥꯡꯉꯁꯨ ꯐꯖꯅ ꯆꯨꯝꯅ ꯇꯨꯝꯗꯕꯗꯣ, ꯑꯗꯨꯗꯨꯕꯨ ꯌꯥꯏ ꯊꯤꯕ ꯀꯧꯋꯦ꯫ ꯂꯥꯎ, ꯕ꯭ꯔꯁ ꯇꯧ ꯂꯥꯎ꯫ ꯅꯨꯄꯤ ꯃꯆꯥꯁꯦ ꯃꯉꯛ ꯁꯝ ꯅꯥꯔꯦꯌꯦ꯫ ꯑꯩ ꯑꯝꯇ ꯍꯪꯒꯦ ꯌꯦꯡꯉꯨꯀꯣ꯫ ꯊꯣꯏꯕꯤ, ꯀꯥꯏꯗ ꯅꯥꯕ? ꯑꯗꯨꯗ ꯅꯥꯕ? ꯃꯥꯒꯤ ꯌꯥꯏ ꯊꯤꯕꯒꯤꯔꯣ? ꯃꯥꯜꯂꯦ꯫ ꯃꯣꯝꯄꯥꯛꯇꯣ ꯌꯥꯝ ꯄꯦꯠꯂꯦꯕ꯫ ꯑꯩꯈꯣꯏꯐꯥꯎꯗ ꯀꯩꯅꯣ ꯅꯠꯇꯦ, ꯀꯩꯅꯣ ꯇꯧꯔꯦ ꯍꯥꯏꯁꯦ, ꯁꯨꯝ ꯁꯨꯝ ꯇꯨꯝꯃꯕꯅꯤꯅ ꯀꯨꯊꯔꯛꯑꯦꯕ꯫ ꯃꯥꯅꯦ꯫ ꯑꯗꯨꯕꯨꯗ ꯑꯩꯈꯣꯏ ꯈ꯭ꯋꯥꯡ ꯅꯥꯏꯌꯦꯕ, ꯈꯪꯕ꯭ꯔꯥ? ꯈ꯭ꯋꯥꯡ ꯅꯥꯕꯒ ꯌꯥꯎꯔꯛꯑꯦꯕ꯫ ꯐꯅ ꯃꯣꯝꯄꯥꯛ ꯑꯐꯕ꯫ ꯄꯥꯁꯇꯔꯗ ꯅꯝꯕꯔꯗꯣ ꯀꯥꯏ ꯅꯥꯕꯅꯣ ꯇꯥꯛꯑꯣ꯫ ꯇꯥꯏ, ꯇꯥꯏ, ꯇꯥꯏ꯫ ꯁꯤꯕꯨ ꯚꯣꯂꯨꯝꯁꯦ ꯈꯤꯇꯪ ꯇꯩꯕꯤꯒꯗ꯭ꯔꯣ? ꯌꯥꯝ ꯄꯥꯅ꯫ ꯑꯩ ꯁꯟꯁꯥ ꯅꯨꯃꯤꯠ ꯇꯞꯅ ꯏꯪꯅ ꯊꯣꯡꯉꯒꯦ꯫ ꯍꯣꯏ, ꯇꯞꯅ ꯏꯪꯅ ꯊꯣꯡꯉꯁꯨ ꯌꯥꯏ, ꯉꯁꯤ ꯁꯟꯗꯦꯅꯤꯅ꯫ ꯀꯩꯅꯣ ꯊꯣꯡꯗꯕꯣ? ꯑꯃꯗꯣ ꯊꯣꯡꯗꯣꯔꯕ? ꯑꯃꯗꯣ ꯅꯣꯏ ꯉꯔꯥꯡꯒꯤ ꯑꯊꯣꯡꯕ ꯂꯩꯗꯨꯗꯤ꯫ ꯍꯣꯏ, ꯍꯣꯏꯅꯦ, ꯑꯃꯕꯨ ꯑꯣꯏꯔꯣ, ꯑꯃꯕꯨ ꯑꯣꯏꯔꯣ, ꯑꯗꯨꯅꯤꯗ꯫ ꯑꯗꯨꯅꯤꯗ, ꯑꯃꯕꯨ ꯑꯣꯏꯔꯣ, ꯑꯃꯕꯨ ꯑꯣꯏꯔꯣ, ꯑꯗꯨꯅꯤꯗ꯫ ꯑꯩꯅ ꯍꯧꯖꯤꯛꯇꯤ ꯑꯃꯨꯛ ꯊꯣꯡꯗꯔꯗꯤ ꯉꯔꯥꯡꯒꯤ ꯃꯥꯡꯉꯅꯤ꯫ ꯊꯣꯡꯉꯣꯏꯕ, ꯊꯣꯡꯉꯣꯏꯕ, ꯊꯣꯡꯉꯣꯏꯕ꯫ ꯁꯤꯁꯨ ꯍꯥꯎꯔꯅꯤꯅꯦ꯫ ꯌꯣꯡꯆꯥꯛ ꯃꯔꯨꯗꯤ ꯌꯥꯝꯗꯤꯌꯦ ꯅꯪ꯫ ꯍꯧꯖꯤꯛ ꯍꯥꯏꯅꯩꯗꯣ ꯑꯩꯈꯣꯏꯒꯤ, ꯑꯩꯅ ꯃꯥꯏ ꯁ꯭ꯄꯦꯟꯗꯒꯤ ꯁ꯭ꯇꯣꯃꯥꯛ ꯂꯩꯕꯗꯨꯒꯤ ꯑꯩ ꯇꯥꯎꯔꯅꯦꯕ, ꯊꯣꯡꯉꯔꯣꯏꯕꯀꯣ꯫ ꯉꯔꯥꯡꯒꯤ ꯊꯣꯡꯕ ꯈꯔꯁꯨ ꯂꯩꯕꯅꯤꯅ꯫ ꯅꯪꯕꯨ ꯌꯦꯔꯨꯝ ꯆꯥꯎꯔꯣ ꯑꯗꯨꯗ? ꯀꯩꯒꯤꯅꯣ? ꯆꯥꯃꯟꯈ꯭ꯔꯦ ꯍꯥꯏꯕ ꯌꯦꯔꯨꯝꯁꯦ ꯅꯪ꯫ ꯑꯉꯥꯡꯅꯤ ꯏꯟꯈꯠꯂꯛꯀꯅꯤ, ꯀꯩꯅꯣ ꯋꯥꯠꯂꯦ, ꯄ꯭ꯔꯣꯇꯤꯟ ꯋꯥꯠꯂꯦꯅ ꯆꯥꯅꯤꯁꯨ ꯅꯠꯇꯕꯗꯣ꯫ ꯁꯤ ꯆꯥꯕꯒꯤꯅꯤ ꯁꯤ ꯉꯥꯡꯉꯤꯁꯦ꯫ ꯁꯤ ꯆꯥꯕꯒꯤꯅꯤ꯫ ꯃꯣꯏꯅ ꯌꯦꯔꯨꯝ ꯍꯩꯅꯗꯕ ꯄꯥꯔꯇꯤꯅꯤꯅꯦ꯫ ꯄꯤꯖꯕ ꯍꯦꯟꯃꯟꯗꯅ ꯄꯪꯉ ꯂꯩꯔꯦ꯫ ꯌꯦꯔꯨꯝ ꯆꯥꯕ ꯄꯪꯉꯦ꯫ ꯌꯦꯔꯨꯝ ꯃꯥꯜꯂꯦ꯫ ꯀꯔꯤꯅꯣ ꯈꯪꯗꯦ꯫ ꯅꯪ ꯏꯔꯨꯖꯧꯔꯣ ꯅꯊꯟꯇ꯫ ꯀꯩ? ꯁꯦꯅꯤꯇꯥꯏꯖꯔ꯫ ꯑꯣ, ꯁꯤꯗ꯫ ꯃꯣꯟ ꯑꯝꯇ ꯄꯤꯌꯨ, ꯕꯕꯥꯗ꯫ ꯃꯥ꯫ ꯀꯥꯞꯄꯣ ꯁꯤꯗ, ꯁꯤ ꯀꯥꯞꯄꯣ꯫ ꯀꯩꯗ? ꯄꯤꯔꯣ, ꯃꯃꯥ ꯇꯧꯔꯣ, ꯀꯩꯗꯧ ꯌꯥꯔꯦ꯫ ꯆꯠꯁꯦ꯫ ꯁꯦ, ꯏꯕꯨꯡꯉꯣꯁꯦ ꯈꯔ ꯀꯥꯞꯄꯣ꯫ ꯀꯩꯗꯒꯤ? ꯅꯪꯁꯨ ꯀꯥꯞꯊꯣꯛꯀꯗꯧ꯫ ꯀꯗꯥꯏ ꯀꯥꯞꯄꯛꯇꯣꯏꯅꯣ? ꯑꯩꯁꯨ ꯀꯩꯅꯣ ꯆꯠꯂꯦꯅ꯫ ꯍꯧꯖꯤꯛ ꯑꯩ ꯀ꯭ꯋꯥꯊꯦꯜ ꯆꯠꯇꯣꯔꯤ, ꯄꯄꯥꯅ ꯊꯤꯟꯗꯣꯔꯤ꯫ ꯆꯠꯁꯤ, ꯍꯣꯔꯦꯟꯅꯦ ꯕꯣꯕꯣꯛ ꯍꯅꯨꯕꯤꯗ ꯑꯃ ꯄꯤꯕꯤꯔꯣꯀꯣ꯫ ꯍꯣꯏ꯫ ꯕꯣꯕꯣꯛ ꯍꯅꯨꯕꯤꯒꯤꯗꯤ ꯃꯣꯏ ꯕꯨꯖꯤꯌꯥꯒꯨꯝꯕ ꯄꯤꯔꯒꯦ꯫ ꯄꯨꯏꯍꯦ꯫ ꯄꯤꯔꯛꯏꯅꯦ꯫ ꯆꯥꯔꯣ, ꯆꯥꯔꯣ꯫ ꯑꯁ, ꯐꯣꯟꯗꯣ ꯀꯥꯏꯔꯅꯤ꯫ ꯂꯥꯎ꯫ ꯀꯩ ꯏꯟꯖꯥꯡꯅꯣ? ꯌꯦꯔꯨꯝ꯫ ꯉꯁꯤꯗꯤ ꯆꯝꯊꯣꯡ ꯆꯥꯔꯝꯗ꯭ꯔꯦꯅꯦ꯫ ꯅꯪꯒꯤꯗꯤ ꯕꯦꯝꯃꯆꯥ ꯑꯃ ꯁꯤꯗ ꯑꯩꯈꯣꯏ ꯕꯦꯝꯃꯆꯥꯒꯤ ꯅꯨꯄꯥꯅ ꯉꯔꯥꯡ ꯄꯤꯔꯝꯕꯅꯤ꯫ ꯁꯤꯗ ꯁꯟꯁꯥ ꯊꯣꯡꯕ ꯈꯔ ꯌꯥꯎꯕꯅꯤ꯫ ꯃꯣꯔꯣꯛꯇꯤ ꯁꯥꯕꯅꯤꯍꯦ꯫ ꯐꯖꯩꯅꯦ ꯀꯩꯅꯣ꯫ ꯅꯣꯏ ꯆꯦꯗꯤ ꯀꯩꯅꯣ ꯑꯣꯏꯅ ꯇꯧꯅꯤ ꯍꯥꯏꯗ, ꯉꯧꯅꯤ ꯍꯥꯏꯗ꯫ ꯍꯥꯎꯗꯣꯏꯅꯦ꯫ ꯑꯗꯨꯅꯦ, ꯗꯤꯞ ꯐ꯭ꯔꯥꯏ ꯑꯣꯏꯅ ꯇꯧꯔꯁꯦ ꯍꯥꯏꯁꯦ꯫ ꯅꯪ ꯊꯣꯡꯉꯒ ꯑꯃꯨꯛ ꯆꯥꯅꯤꯡꯉꯤꯕ꯭ꯔꯥ? ꯁꯤ ꯊꯣꯡꯉ ꯆꯥꯁꯤꯔ ꯁꯤ? ꯍꯥ? ꯔꯤꯞꯀꯨꯝꯕꯗꯣ꯫ ꯊꯣꯏꯕꯤ꯫ ꯃꯥꯏ ꯇꯥꯊꯣꯛ, ꯃꯥꯏ ꯇꯥꯊꯣꯛ꯫ ꯑꯩꯈꯣꯏꯗꯤ ꯕꯥꯆꯧꯒꯤꯗꯤ ꯃꯥꯏ ꯇꯥꯊꯣꯛꯏꯗꯣ ꯑꯩꯈꯣꯏ ꯇꯥꯗꯕꯅꯤ꯫ ꯃꯥꯏꯁꯦ ꯃꯦꯟꯇꯦꯜꯂꯤ ꯃꯥꯟꯖꯜꯂꯛꯑꯦꯗ꯫ ꯈꯔꯗꯤ ꯅꯥꯔꯒꯁꯨ꯫ ꯃꯦꯟꯇꯦꯜꯂꯤ ꯅꯠꯇꯦ꯫ ꯃꯦꯟꯇꯦꯜꯂꯤ ꯃꯤ ꯍꯥꯏꯗꯤ ꯅꯥꯔꯃꯤꯅ ꯑꯉꯥꯡꯅꯤꯅ ꯅꯥꯕꯗꯣ ꯀꯤꯕꯗꯒꯤ꯫ उसका गर्दन नहीं हिल सकता है। ꯑꯥ꯫ ꯑꯗꯨ ꯀꯩꯗꯧꯔꯕ? इसलिए वो ऐसा जो रहता है, वो वैसे ही रहता है। हाँ। जब उसको पकड़ता है तो रोता है। ꯅꯣꯏ ꯆꯥ ꯆꯥꯔꯒꯦꯔꯣ? ꯁꯤꯗ ꯑꯩꯈꯣꯏ ꯅꯥꯎꯅ ꯍꯤꯟꯗꯤꯗ ꯉꯥꯡꯉꯤꯗꯣ, ꯃꯆꯥꯅꯨꯄꯤꯗꯣ ꯃꯩꯇꯩꯂꯣꯟꯗ ꯀꯩꯅꯣ ꯇꯧꯔꯗꯤ ꯈꯪꯕꯅꯤꯅꯀꯣ, ꯈꯔ ꯈꯔ ꯒ꯭ꯌꯥꯟ ꯇꯥꯔꯕꯅꯤꯅ꯫ ꯀꯩꯅꯣ? ꯑꯗꯨꯒꯤ ꯃꯥꯅ ꯍꯤꯟꯗꯤꯗ ꯑꯩꯉꯣꯟꯗ ꯋꯥꯔꯤꯗꯣ ꯁꯥꯔꯛꯏꯅꯦ꯫ ꯅꯣꯏ ꯆꯥꯛꯇꯤ ꯆꯥꯊꯣꯛꯑꯣ꯫ ꯑꯩꯈꯣꯏꯗꯤ ꯋꯥꯎ꯫ ꯁꯤꯁꯤꯅꯤꯀꯣ, ꯑꯩꯅ ꯁ꯭ꯇꯣꯃꯥꯛꯅꯦ, ꯑꯗꯩ ꯁ꯭ꯀꯤꯟꯅꯦ, ꯑꯗꯒꯤ ꯉꯔꯥꯡꯒꯤ ꯁꯥ, ꯍꯥꯏꯗꯤ ꯃꯁꯟ ꯌꯥꯎꯔꯤꯕ꯫ ꯁꯤꯁꯦ ꯈꯔ ꯗꯤꯞ ꯐ꯭ꯔꯥꯏ ꯇꯧꯔꯒ ꯈꯔ ꯑꯃꯨꯛ ꯊꯣꯡꯈꯤꯒꯦ ꯍꯥꯏꯔꯕ? ꯊꯣꯡꯁꯦ ꯍꯥꯏꯔꯅꯦ? ꯈꯤꯇꯪ꯫ ꯈꯤꯇꯪ ꯊꯣꯡꯉꯁꯤ, ꯌꯥꯝꯅ ꯊꯣꯡꯉꯒꯨꯝꯁꯤ, ꯉꯔꯥꯡꯒꯤꯁꯨ ꯂꯩꯕꯅꯤꯅ꯫ ꯇꯥꯎꯊꯣꯛꯀꯦꯅꯦ꯫ ꯅꯣꯏ ꯊꯣꯡꯉꯤꯔꯣ ꯉꯥ? ꯃꯊꯛꯇ ꯇꯧꯔꯁꯤ꯫ ꯒ꯭ꯌꯥꯁ ꯕꯔꯅꯔꯗ ꯑꯣꯏꯅ ꯄꯥꯏꯔꯛꯑꯣ꯫ ꯀꯣꯟꯅ ꯂꯧꯒꯦ ꯀꯩꯗꯧꯔꯣ? ꯃꯀꯨꯁꯦ ꯐꯖꯅ ꯀꯥꯝꯈꯤꯁꯦ꯫ ꯀꯥꯝꯃꯕꯅꯦ꯫ ꯀꯥꯝꯃꯕꯅꯦ꯫ ꯀꯟꯗ꯭ꯔꯣ? ꯑꯁ, ꯁꯤꯗꯤ ꯑꯃꯨꯛ ꯇꯥꯎꯕꯗ ꯑꯗꯨꯝ ꯌꯥꯅꯤ꯫ ꯉꯔꯥꯡ ꯕꯦꯔꯦ ꯄꯦꯠꯄꯅꯦ, ꯉꯁꯤ ꯐ꯭ꯔꯤꯖꯇ ꯊꯝꯃꯨꯕꯩꯅꯦꯕ꯫ ꯇꯥꯎꯔꯗꯤ ꯑꯗꯨꯝ ꯀꯟꯁꯤꯟꯕꯅꯦ꯫ ꯑꯩꯈꯣꯏꯗꯤ ꯌꯨꯝ ꯃꯊꯛꯇ ꯑꯣꯏꯅ ꯉꯁꯤꯗꯤ ꯄꯥꯔꯇꯤ ꯇꯧꯗꯣꯔꯦꯀꯣ꯫ ꯑꯩꯈꯣꯏ ꯅꯥꯎꯅꯦ, ꯑꯩꯅꯦ, ꯑꯩ ꯅꯨꯄꯤꯅꯦ꯫ ꯁꯤꯗ ꯑꯃꯨꯛ ꯊꯣꯡ ꯊꯥꯛꯅꯕ ꯑꯗꯨꯝ ꯂꯩꯔꯦ꯫ ꯑꯗꯨꯃꯥꯏꯅ ꯇꯧꯋꯦꯕ꯫ ꯇꯤꯜꯍꯧ ꯆꯅꯝ ꯈꯣꯛꯏ꯫ ꯈꯔ ꯀꯟꯅꯔꯝꯃꯅꯤ꯫ ꯁꯤꯁꯦ ꯀꯩ ꯀꯩꯅꯦꯕ ꯑꯩꯈꯣꯏꯒꯤꯁꯦ? ꯁ꯭ꯀꯤꯟꯅꯦ, ꯁ꯭ꯇꯣꯃꯥꯛꯅꯦ, ꯑꯗꯨꯒ ꯉꯔꯥꯡꯒꯤ ꯃꯁꯜ ꯈꯔꯒ ꯁꯟꯁꯥꯅꯤꯀꯣ꯫ ꯀꯩꯅꯣ, ꯁꯤ ꯂꯥꯛꯑꯣ꯫ ꯑꯃꯁꯦ ꯑꯗꯨꯝ ꯃꯉꯛꯁꯝ ꯅꯥꯔꯕꯅꯤꯅ ꯑꯗꯨꯝ ꯅꯞ ꯂꯩꯔꯦ ꯁꯤꯗ꯫ ꯑꯩ ꯊꯣꯏꯕꯤ, ꯃꯨ ꯂꯥꯛꯑꯣ꯫ ꯊꯣꯛꯄꯤꯔꯝꯃꯨ꯫ ꯃꯨꯔꯤꯗꯨꯁꯦ ꯅꯪ꯫ ꯁꯤ ꯀꯣꯏꯅꯥꯎꯅꯒ ꯊꯣꯡꯗꯧ ꯃꯥꯟꯕ꯭ꯔꯥ? ꯃꯥꯏꯁꯦ ꯌꯦꯡꯉꯨꯅꯦ, ꯃꯩ ꯊꯥꯒꯠꯂꯝꯃꯒ ꯃꯥꯡꯈꯤꯗꯦ꯫ ꯃꯥꯏ ꯃꯀꯨꯁꯦ ꯌꯥꯝ ꯍꯥꯎꯖꯥꯠꯅꯤ ꯉꯔꯥꯡ꯫ ꯆꯥꯛꯁꯨ ꯍꯥꯞꯄꯁꯤ ꯀꯩꯅꯣ, ꯃꯨꯜꯂꯣ ꯍꯥꯏꯔꯣ? ꯃꯨꯟꯅꯤꯌꯦ꯫ ꯑꯗꯥꯏ ꯈꯔ ꯆꯥꯡ꯫ ꯌꯥꯏ, ꯌꯥꯏ, ꯌꯥꯏ꯫ ꯊꯥꯎꯁꯤ ꯌꯥꯝ ꯍꯥꯞꯄꯨꯒꯦ? ꯑꯗꯨꯝ ꯆꯥꯡꯗ ꯑꯗꯨꯝ ꯌꯥꯝꯃꯟꯗꯦꯗ꯫ ꯌꯥꯝꯗꯦ, ꯈꯤꯇꯪ꯫ ꯕꯖꯥꯔꯗ ꯑꯃ ꯂꯩꯕꯅꯤ꯫ ꯃꯗꯨꯗꯒ ꯆꯠꯇꯅ ꯂꯣꯏ ꯇꯧꯔꯨꯔꯕꯅꯤ꯫ ꯑꯩ ꯌꯦꯡꯁꯦ꯫ ꯌꯦꯡꯉꯣ, ꯑꯩꯅꯅꯦ ꯁꯤꯒꯤ ꯃꯤꯠ ꯃꯁꯥꯂꯥ ꯂꯩꯕ ꯆꯠꯂꯤꯉꯩꯗꯅꯦ, ꯑꯩ ꯏꯅꯥꯎꯄꯥꯅ ꯑꯩ ꯅꯨꯄꯤꯗꯀꯣ ꯍꯨ ꯀꯥꯝ ꯂꯩꯔꯝꯃꯤꯕ꯫ ꯑꯥꯏꯐꯣꯟ 12 ꯂꯣꯟꯆ ꯇꯧꯗ꯭ꯔꯤꯕꯗꯣ ꯑꯗꯨ ꯂꯩꯕꯒꯤ ꯕꯨꯛ ꯇꯧꯈ꯭ꯔꯦꯅꯀꯣ ꯁꯤꯗ꯫ ꯌꯦꯡꯉꯣ, ꯌꯦꯡꯉꯣ, ꯑꯩ ꯌꯦꯡꯉꯣ꯫ ꯁꯟꯃꯇꯤ ꯍꯥꯏꯕ ꯀꯧꯕ ꯗꯨꯀꯥꯟ ꯑꯃ ꯂꯩꯕꯅꯤ, ꯃꯗꯨꯗ ꯆꯠꯇꯅ꯫ ꯃꯤꯊꯤꯡꯉꯩ꯫ ꯑꯗꯨꯒꯤ ꯕꯦꯡ ꯂꯣꯟꯗꯨꯅ ꯀꯅꯥ ꯄꯤꯈ꯭ꯔꯕ꯭ꯔꯥ? HDFCꯅ꯫ ꯃꯤꯊꯤꯡꯉꯩ ꯁꯥꯔꯦ ꯃꯤꯖꯣꯔꯣꯕ꯫ ꯑꯩꯅ ꯁꯤꯗ ꯆꯠꯂꯤꯉꯩꯗ꯫ GBꯒ ꯄꯟꯈꯤꯕꯅꯤꯀꯣ, ꯑꯗꯨꯕꯨꯗꯤ ꯑꯩ ꯍꯥꯏꯍꯧꯗꯦ ꯍꯥꯏꯁꯤꯅꯤ꯫ 128 GB ꯀꯥꯏꯅ ꯄꯟꯈ꯭ꯔꯕꯅꯤ꯫ ꯑꯩꯒꯤ ꯐꯣꯟ ꯌꯥꯔꯤꯕꯣ? ꯑꯩꯒꯤ ꯑꯥꯏꯐꯣꯟ 7 ꯌꯥꯔꯤ꯫ ꯅꯪ ꯅꯠꯇ꯭ꯔꯣ ꯑꯩꯉꯣꯟꯗ ꯆꯟꯗ꯭ꯔꯦ ꯃꯦꯃꯣꯔꯤ 32ꯗꯨ ꯀꯌꯥꯝ ꯇꯧꯔꯝꯗꯥꯏꯅꯦ? ꯑꯥꯏꯄꯦꯗꯇꯤ ꯂꯩꯒꯤꯅꯤ, ꯑꯥꯏꯐꯣꯟꯗꯤ ꯀꯣꯟꯅ ꯂꯩꯔꯅꯤ꯫ 128 ꯀꯌꯥꯝ ꯄꯟꯕꯅꯤꯀꯣ? ꯃꯆꯤꯟ ꯊꯤꯅꯤꯀꯣ꯫ ꯃꯥꯅ ꯃꯤꯊꯤꯡꯉꯩ ꯁꯥꯗꯅꯕ ꯑꯩꯅ ꯋꯥꯁꯤꯅ꯫ ꯑꯩ ꯃꯤꯊꯤꯡꯉꯩ ꯇꯥꯔꯦꯀꯣ꯫ ꯍꯌꯦꯡ ꯈꯣꯡꯉꯒ ꯈꯪꯉꯦ ꯑꯗꯣ, ꯃꯇꯝꯗꯣ ꯂꯥꯛꯑꯒ ꯈꯪ ꯇꯥꯔꯦ꯫ ꯃꯥꯅ ꯃꯤꯊꯤꯡꯉꯩ ꯁꯥ ꯂꯩꯔꯝꯃꯤꯅꯦꯃꯦ, ꯑꯩ ꯅꯨꯄꯤꯗ ꯑꯃꯨꯛ ꯍꯨ ꯀꯥꯝꯖꯤꯟꯗꯅ꯫ ꯑꯩꯒꯤ ꯐꯣꯟ ꯌꯥꯝ ꯀꯟꯅ ꯌꯥꯔꯤꯕ꯫ ꯑꯗꯨꯏꯗꯤ ꯈꯪꯗꯦ, ꯑꯩꯒꯤꯗꯤ ꯕꯨꯛ ꯇꯧꯈ꯭ꯔꯅꯤ꯫ ꯂꯣꯟꯆ ꯇꯧꯗꯕꯗꯣ ꯕꯨꯛ ꯇꯧꯔꯣꯅ꯫ ꯐꯝꯃꯨ ꯂꯥꯎ꯫ ꯁꯤ ꯆꯥꯁꯤꯔꯕ? ꯁꯤꯒꯤ ꯌꯦꯡꯉꯨ, ꯃꯑꯣꯡꯁꯦ ꯌꯦꯡꯉꯨ꯫ ꯀꯩꯅꯣ ꯊꯣꯏꯕꯤ, ꯆꯥꯅꯤꯡꯉꯥꯏ ꯑꯝꯇ ꯂꯩꯇ꯭ꯔꯕꯣ? ꯁ꯭ꯀ꯭ꯔꯨ ꯗ꯭ꯔꯥꯏꯚꯔ ꯆꯥꯔꯤꯗꯨꯕꯨ ꯅꯪꯕꯣ? ꯉꯛꯁꯝ ꯅꯥꯕ ꯐꯔ ꯃꯥꯜꯂꯦꯗ꯫ ꯁꯤꯡꯈ꯭ꯔꯦꯗ ꯑꯩꯒꯤ ꯅꯨꯄꯥ꯫ ꯒꯙꯥ ꯍꯥꯏꯁꯦ꯫ ꯒꯙꯥ ꯍꯥꯏꯁꯦ꯫ ꯁꯤꯡꯕ ꯈꯔ ꯋꯥꯠꯂꯤ꯫ ꯄꯪꯉꯤ ꯍꯥꯏꯕꯗꯤ ꯐꯠꯇꯕꯅꯤ꯫ ꯁꯤꯡꯕ ꯈꯔ ꯋꯥꯠꯂꯤꯀꯣ꯫ ꯋꯥꯎ, ꯍꯥꯏꯖꯜꯂꯣ ꯑꯝꯇ꯫ ꯋꯥꯎ꯫ ꯘꯔꯤꯒ ꯌꯥꯝ ꯁꯤꯅꯦꯍꯦ꯫ ꯘꯔꯤ ꯀꯅꯥ ꯌꯦꯡꯉꯤꯅꯣ? ꯋꯥ꯫ ꯄꯨꯡ ꯀꯌꯥ ꯇꯥꯔꯒꯦ ꯄꯨꯡ ꯀꯌꯥ ꯑꯗꯨꯕꯣ? ꯇꯥꯔꯒꯦ ꯅꯪꯒꯤꯗꯨꯕꯣ? ꯑꯗꯨ ꯕꯥꯆꯧꯅ ꯍꯥꯏꯔꯦ, "ꯅꯪꯒꯤ ꯊꯤꯗꯣ ꯀꯌꯥꯃꯨꯛ ꯆꯥꯎꯕ?" ꯁꯨꯛ ꯆꯥꯎꯋꯦ꯫ ꯆꯥꯎꯕ꯫ ꯐꯣꯟ ꯄꯤꯔꯣ, ꯐꯣꯟ ꯄꯤꯔꯣ꯫ ꯁꯦ, ꯁꯦ, ꯁꯦ꯫ ꯁꯤ ꯂꯣꯏꯔꯦꯀꯣ꯫ ꯁꯤꯗꯤ ꯀꯩꯅꯣꯅꯤꯗ, ꯁꯤꯗꯤ ꯑꯩꯈꯣꯏꯒꯤ ꯑꯗꯨꯝ ꯆꯨꯝꯅꯒꯤ ꯁꯟꯁꯥꯅꯦꯕ꯫ ꯁꯤꯗ ꯔꯤꯞ ꯅꯨꯡ ꯈꯔ ꯌꯥꯎꯔꯒ, ꯑꯗꯒꯤ ꯃꯀꯨ ꯈꯔ ꯌꯥꯎꯔꯒ, ꯑꯇꯩꯗꯤ ꯑꯗꯨꯝ ꯉꯧꯈ꯭ꯔꯦ꯫ ꯌꯥꯝꯃꯦ꯫ ꯏꯕꯥꯅꯤ ꯌꯦꯟꯅꯔꯁꯦ꯫ ꯀꯣꯝꯗꯣꯏꯅꯦ ꯐꯝꯃꯛꯇꯣꯏꯁꯤꯅ꯫ ꯃꯟꯗ꯭ꯔꯥꯗ ꯅꯠꯇꯦ, ꯀꯩꯅꯣ, ꯃꯇꯣꯡ ꯌꯥꯝ ꯌꯥꯎꯔꯝꯃꯣꯏ, ꯃꯔꯨ ꯉꯥꯛꯇꯅꯦ ꯑꯅꯝꯕ꯫ ꯑꯩꯗꯤ ꯑꯥꯒꯤ ꯑꯗꯨꯝ ꯉꯔꯥꯡꯒꯤ ꯑꯗꯨꯝ ꯆꯥꯔꯁꯨ ꯌꯥꯏꯌꯦ꯫ ꯆꯥꯖꯧ, ꯆꯥꯖꯧ, ꯑꯩꯈꯣꯏ ꯁꯤ ꯆꯥꯖꯒꯦ, ꯑꯍꯥꯎꯕꯁꯦ꯫ ꯑꯩꯈꯣꯏꯗꯤ ꯁꯤ ꯆꯥꯒꯅꯤ꯫ ꯀꯩꯅꯣ, ꯁꯤ ꯆꯥꯛꯁꯤ ꯌꯥꯝꯕ꯭ꯔꯣ? ꯑꯩ ꯁꯤ ꯆꯥꯔꯅꯤ ꯀꯩꯅꯣ꯫ ꯅꯪ ꯑꯗꯨꯅ ꯑꯣꯗ꯭ꯔꯥ? ꯑꯣ, ꯈꯤꯇꯪꯒ ꯂꯧꯔꯒꯦ, ꯀꯩꯁꯨ ꯌꯥꯝ ꯅꯪꯒꯤꯗꯤ ꯌꯥꯎꯔꯣꯏ꯫ Okay, bye. Enjoy the party. Okay, okay. ꯀꯃꯥꯏꯅ ꯇꯧꯕꯤꯒꯦ ꯁ꯭ꯀꯤꯟꯗꯨꯕꯣ? ꯍꯥꯎꯋꯦ꯫ ꯍꯥ? ꯁ꯭ꯀꯤꯟ ꯀꯩꯗꯧꯋꯦꯕ? ꯍꯥꯎꯋꯦꯕ꯫ ꯍꯥꯎꯋꯦꯕ꯫ ꯆꯥꯔꯅꯤ꯫ ꯍꯥꯎꯋꯦ꯫ ꯐꯖꯅ ꯍꯥꯎꯋꯦ꯫ ꯄꯨꯔꯥ ꯑꯣꯛꯀꯤ ꯁ꯭ꯀꯤꯟꯅꯤ꯫ ꯍꯥꯎꯇꯕ ꯑꯣꯏꯗꯤ ꯄꯤꯖꯔꯅ ꯑꯝꯇꯪ ꯇ꯭ꯔꯥꯏ ꯇꯧ꯫ ꯍꯥ? ꯈꯪꯒꯗꯧ꯫ ꯍꯌꯦꯡ ꯑꯃꯨꯛ ꯊꯝꯅꯕ ꯍꯥꯏꯔꯅꯤ꯫ ꯑꯝꯇꯪ ꯆꯥꯎ, ꯀꯌꯥꯝ ꯍꯥꯎꯕꯅꯣ꯫ ꯀꯩꯅꯣ? ꯍꯥꯎꯋꯦ꯫ ꯁꯣꯝꯗ ꯑꯝꯇ ꯆꯥꯁꯤꯜꯂꯨꯗꯅ, ꯑꯝꯇ ꯍꯨꯛꯆꯤꯜꯂꯨꯗꯅ ꯅꯪꯒꯤ ꯆꯥꯛꯈꯣꯝ ꯑꯆꯧꯕꯤꯗꯣ꯫ ꯑꯍꯥꯎꯕ ꯑꯝꯇ ꯂꯧꯊꯔꯛꯀꯦ꯫ ꯑꯁ, ꯍꯣꯔꯦꯟ ꯃꯈꯣꯡꯁꯤꯅꯦ ꯍꯥꯎꯗꯣꯏꯁꯦ꯫ ꯃꯈꯣꯡ꯫ ꯀꯩ ꯍꯥꯏꯅꯤꯡꯉꯤ? ꯍꯥ? ꯑꯩ ꯈꯪꯉꯕ, ꯑꯁꯤ ꯍꯥꯏ ꯂꯥꯛꯏꯅꯦ꯫ ꯆꯠꯂꯣ, ꯆꯠꯂꯣ꯫ ꯑꯁꯤ ꯁꯦꯟꯅ ꯂꯥꯛꯏꯅꯦ, ꯑꯩ ꯈꯪꯉꯕꯅꯦ꯫ ꯅꯣꯏ ꯆꯥꯃꯜꯂꯦ, ꯅꯣꯏ ꯅꯣꯏꯃꯜꯂꯦꯅ꯫ ꯁꯨꯡꯆꯥꯒ ꯆꯥꯗꯅ ꯇꯨꯝ ꯂꯩ ꯍꯥꯏꯁꯤꯗꯤ꯫ ꯆꯥꯎ ꯆꯥꯎ ꯄꯨꯁꯜꯂꯛꯀꯅꯤ ꯍꯧꯖꯤꯛ꯫ ꯑꯗꯨꯅ ꯐꯅꯌꯥꯝ ꯆꯥꯅꯔꯦꯕ ꯍꯧꯖꯤꯛ ꯑꯌꯨꯛꯀꯤꯗꯤ꯫ ꯆꯥꯕ ꯉꯝꯗꯅ ꯁꯤ ꯍꯣꯔꯦꯟꯒꯤ ꯑꯃꯨꯛ ꯈꯥꯛꯑꯦ꯫ ꯑꯗꯨꯅ ꯑꯌꯨꯛꯀꯤ ꯆꯥ ꯄꯤꯊꯛꯄꯒꯤ ꯁꯤꯗ ꯄ꯭ꯔꯣꯒ꯭ꯔꯥꯝ ꯂꯣꯏꯔꯦ꯫ ꯀꯣꯟ ꯐꯦꯡꯕꯗꯤ ꯍꯣꯔꯦꯟ ꯑꯩꯈꯣꯏ ꯅꯥꯎꯅ ꯅꯠꯇ꯭ꯔꯒꯅ ꯚꯤꯝ ꯀꯧꯕ ꯅꯨꯄꯥ ꯑꯃ ꯚꯤꯝ ꯀꯧꯕ ꯅꯨꯄꯥ ꯑꯃ ꯐꯦꯡꯉꯅꯤ꯫ ꯚꯤꯝꯅ ꯐꯦꯡꯒꯗꯕꯅꯦ ꯑꯗꯣ꯫ ꯚꯤꯝ ꯀꯧꯕ ꯅꯨꯄꯥ ꯑꯃꯅ ꯐꯦꯡꯉꯅꯤꯀꯣ꯫ ꯆꯥꯛ ꯆꯥꯅꯕꯗ ꯊꯝꯃꯝꯃꯦ ꯑꯗꯣ꯫ ꯑꯩ ꯏꯆꯥ ꯆꯥꯛ ꯚꯤꯝꯅ ꯐꯦꯡꯒꯗꯕꯅꯤꯀꯣ꯫ ꯑꯗꯣ ꯑꯁ, ꯚꯤꯝ ꯀꯧꯕ ꯅꯨꯄꯥ ꯑꯃ ꯂꯩ, ꯃꯥꯅ ꯊꯝꯃꯝꯃꯦ꯫ ꯑꯗꯨꯗ ꯆꯠꯈꯤ ꯃꯃꯥꯟꯅꯕ ꯃꯌꯥꯝ꯫ ꯏꯆꯥꯅꯨꯄꯥ ꯂꯧꯔꯒ ꯌꯨꯝꯗ ꯍꯜꯂꯛꯑꯦꯕꯀꯣ꯫ ꯊꯕꯛ ꯑꯇꯩ ꯑꯇꯩ ꯈꯔꯁꯨ ꯆꯠꯂꯨꯕ ꯊꯦꯡꯉꯦ꯫ ꯀꯩꯅꯣ ꯆꯠꯈ꯭ꯔꯕꯣ ꯂꯥꯁ ꯍꯣꯏ? ꯉꯁꯤ 9ꯅꯤ ꯄꯥꯜꯂꯦ ꯍꯥꯏꯕ꯭ꯔꯥ ꯀꯩꯅꯣ? ꯃꯃꯥꯅ ꯉꯁꯤ ꯑꯣ꯫ ꯍꯌꯦꯡ ꯑꯃꯨꯛ, ꯀꯅꯥꯒꯤꯅꯣ ꯑꯗꯨꯕꯣ? ꯉꯟꯅ ꯂꯥꯛꯀꯅꯤ꯫ ꯔꯥꯍꯨꯜꯒꯤ ꯕꯔꯊꯗꯦꯒꯤꯔꯣ? ꯔꯥꯍꯨꯜꯒꯤ ꯕꯔꯊꯗꯦꯅꯦ꯫ ꯑꯣ, ꯀꯩꯅꯣ꯫ ꯑꯅꯤ, ꯀꯦꯛ ꯑꯅꯤ ꯂꯩ꯫ ꯑꯃ ꯑꯥ ꯊꯝꯃꯦ꯫ ꯁꯤꯗꯤ ꯑꯩꯈꯣꯏ ꯆꯥꯒꯦ꯫ ꯑꯣ, ꯑꯗꯨꯗꯤ ꯑꯃꯗꯣ ꯆꯥꯊꯣꯛꯑꯒꯦ ꯑꯩꯈꯣꯏ꯫ ꯆꯥꯊꯣꯛꯑꯣ꯫ ꯇꯥꯍꯟꯒꯅꯨ ꯃꯁꯤ꯫ ꯇꯥꯍꯟꯒꯅꯨ ꯏꯕꯨꯡꯉꯣ꯫ ꯇꯥꯍꯟꯒꯅꯨ꯫ ꯑꯁ꯫ ꯄꯣꯠꯄꯕꯨ ꯍꯩꯇꯦ꯫ ꯑꯩꯈꯣꯏꯗꯤ ꯆꯥ ꯊꯛꯏ꯫ ꯏꯅꯥꯎꯄꯥ ꯑꯃꯒꯤ ꯕꯔꯊꯗꯦꯅꯦꯅ ꯀꯦꯛ ꯄꯤꯔꯝꯕ꯫ ꯑꯗꯨꯒ ꯆꯥꯔꯤ ꯑꯩꯈꯣꯏ꯫ ꯀꯦꯛ ꯆꯥꯔꯤ꯫ ꯀꯩꯅꯣ ꯅꯪ ꯆꯥꯏꯗꯨꯅ? ꯑꯗꯨꯅꯤ, ꯅꯦꯅꯦ ꯃꯆꯥꯒꯤꯁꯨ ꯏꯅꯥꯎꯄꯥꯗꯤ ꯊꯣꯛꯑꯦꯗꯅ, ꯑꯩꯈꯣꯏꯗꯤ ꯀꯩꯅꯣꯒꯤ ꯇꯥꯏꯞꯇ ꯑꯗꯨꯝ ꯂꯩꯔꯛꯑꯕꯅꯤꯅ꯫ ꯌꯥꯝ ꯈꯪꯉꯤꯕ꯫ ꯑꯗꯨꯅꯤ, ꯏꯆꯤꯟ ꯏꯅꯥꯎꯒꯤ ꯇꯥꯏꯞꯇ ꯂꯩꯔꯛꯑꯕꯅꯤꯅ꯫ ꯆꯥꯔꯨꯔꯀꯥꯟꯗ꯫ ꯃꯤ ꯅꯪ ꯆꯥꯈꯤꯗꯣꯏꯔꯣ? ꯁꯤꯅ ꯃꯅꯝ ꯑꯃ ꯇꯧꯗ꯭ꯔꯣ? ꯑꯩꯅ ꯐ꯭ꯂꯦꯕꯔ ꯑꯅꯤꯅꯤ ꯍꯥꯏꯁꯤꯅ ꯅꯪ ꯈꯪꯗꯦ? ꯀꯌꯥꯅꯣ? ꯃꯉꯥꯅꯤ ꯀꯥꯏ ꯍꯥꯏꯔꯝꯗꯥꯏꯅꯦ꯫ ꯀꯦꯛ ꯃꯉꯥ? ꯃꯈꯜ ꯃꯉꯥ ꯍꯥꯏꯇꯥꯔꯦ꯫ ꯅꯤꯡꯊꯤꯅ, ꯀꯥꯟꯆꯤꯅ ꯍꯥꯏꯔꯝꯕ ꯋꯥꯅꯤꯗ꯫ ꯑꯣꯏꯔꯝꯃꯅꯤ, ꯁꯤꯗ ꯐ꯭ꯂꯦꯕꯔ ꯑꯅꯤꯅꯦꯕ ꯄꯤꯔꯝꯃꯤꯁꯦ꯫ ꯑꯥꯗ ꯑꯩꯈꯣꯏ ꯍꯪꯒꯄꯥꯟꯒꯁꯨ ꯌꯥꯎꯋꯦꯕ꯫ ꯑꯩꯗꯤ ꯗꯥꯔꯛ ꯐꯣꯔꯦꯁꯅ ꯍꯥꯎꯋꯤꯗ ꯀꯦꯛꯇꯗꯤ꯫ ꯈꯪꯗꯦꯗ꯫ ꯅꯣꯏ ꯅꯃꯥꯗ ꯍꯪꯉꯨꯅꯨ꯫ ꯑꯩꯅ ꯍꯥꯏꯁꯤꯅꯦ, ꯋꯥꯔꯜꯗꯅꯦ, ꯀꯩꯅꯣꯝꯃ ꯑꯦꯅꯤꯊꯤꯡ ꯍꯪꯉꯣ ꯃꯉꯣꯟꯗ꯫ ꯈꯪꯗꯦꯗ꯫ ꯑꯗꯣ ꯀꯩꯅꯣꯗ ꯃꯤꯒꯤꯗꯨ ꯃꯥꯅ ꯀꯩꯝꯇ ꯃꯤꯒꯤ ꯋꯥꯁꯨ ꯅꯠꯇꯅꯅꯦ, ꯃꯥꯒꯤ ꯃꯉꯣꯟꯗ ꯃꯥꯒꯤ ꯀꯩꯅꯣꯝ ꯍꯪꯉꯨ꯫ ꯈꯪꯗꯦꯗ꯫ ꯁꯨꯡꯂꯧ ꯂꯧꯁꯟꯗꯕ ꯃꯥ ꯊꯣꯛꯄ ꯑꯃ꯫ ꯁꯣꯅꯣ ꯑꯃ ꯆꯨ ꯂꯩꯀꯣ ꯈꯪꯗꯦ ꯑꯗꯨ꯫ ꯁꯣꯅꯣꯁꯨ ꯃꯥꯜꯂꯦ ꯅꯀꯣꯏꯗꯨꯒ꯫ ꯑꯩ ꯅꯀꯣꯏ ꯏꯟꯇꯔꯚꯤꯌꯨ ꯆꯪꯉꯗꯤꯀꯣ꯫ ꯀꯥꯞ ꯂꯩꯔꯝꯃꯦ ꯍꯧꯖꯤꯛꯀꯤꯗꯣ꯫ ꯍꯧꯖꯤꯛ ꯑꯩꯈꯣꯏ ꯃꯥ ꯍꯥꯏꯅꯀꯣ, ꯅꯦꯇꯣꯟ ꯂꯥꯛꯑꯒ ꯆꯥꯛ ꯆꯥꯔꯤꯅ꯫ ꯑꯗꯨ ꯅꯦꯇꯣꯟ ꯃꯇꯣꯟ ꯂꯥꯛꯀꯗ꯭ꯔꯥ, ꯑꯗꯨ ꯏꯕꯥꯏꯔꯣꯟ ꯂꯥꯛꯀꯗ꯭ꯔꯥ ꯍꯪꯕꯗ ꯅꯆꯥꯗꯨꯕꯨ ꯅꯪ ꯐꯖꯅ ꯈꯪ ꯈꯪꯅ ꯈꯨꯝꯗ꯭ꯔꯤꯗꯣ ꯀꯩꯅꯣ? ꯅꯠꯇꯦ, ꯃꯥ ꯀꯩꯅꯣꯗ ꯆꯥꯛ ꯆꯥꯒꯗ꯭ꯔꯥꯅ ꯍꯪꯉꯤꯅꯦ ꯃꯥꯏꯗꯨꯗꯤ, ꯔꯥꯍꯨꯜ ꯍꯣꯏꯗ꯫ ꯔꯥꯍꯨꯜ ꯍꯣꯏꯗ ꯅꯠꯇꯦ, ꯁꯤꯗꯅꯦ꯫ ꯏꯕꯥꯏꯔꯣꯟ ꯁꯤꯗ ꯆꯥꯛ ꯆꯥꯒꯗ꯭ꯔꯥ ꯍꯪꯕꯗ꯫ ꯎꯆꯥ ꯍꯣꯏꯗ꯫ ꯀꯔꯝ ꯀꯔꯝꯕꯅꯣ ꯄꯨꯊꯣꯛꯇꯣꯏꯁꯦ? ꯀꯌꯥ ꯋꯥꯠꯂꯤꯕ? ꯇꯥꯅꯤ ꯏꯕꯨꯡ, ꯀꯟꯅ ꯄꯥꯏꯌꯨ꯫ ꯑꯃꯨꯛ ꯀꯩꯅꯣ ꯍꯥꯡꯗꯣꯛꯎꯔꯣ꯫ ꯑꯩꯒꯤ ꯀꯩꯅꯣ, ꯀꯥꯔꯛꯀꯤ ꯊꯣꯡ꯫ ꯑꯣꯀꯦ꯫ ꯇꯨꯅꯤꯌꯦ꯫ ꯃꯨꯊꯠꯂꯣ ꯌꯥꯔꯦ꯫ ꯃꯨꯊꯠꯂꯣ꯫ ꯃꯨꯊꯠꯂꯣ, ꯃꯨꯊꯠꯂꯣ, ꯃꯨꯊꯠꯂꯣ꯫ ꯇꯨꯅꯤ꯫ ꯄꯥꯖꯤꯗ ꯚꯤꯗꯤꯑꯣꯗ ꯔꯦꯀꯣꯔꯗ꯫ ꯍꯥ? ꯚꯤꯗꯤꯑꯣꯗ ꯔꯦꯀꯣꯔꯗ꯫ ꯃꯈꯥꯗ ꯌꯦꯡꯉꯣ, ꯃꯈꯥꯗ ꯌꯦꯡꯉꯣ꯫ ꯊꯣꯡ ꯍꯥꯡꯗꯣꯛꯄ꯭ꯔꯣ? ꯕꯥ, ꯀꯌꯥꯝ ꯊꯤ ꯋꯥꯠꯂꯤꯒꯦ? ꯂꯣꯏꯔꯦ꯫ ꯂꯣꯏꯔꯦ꯫ ꯉꯁꯤꯗꯤ ꯑꯩ ꯆꯥꯛ ꯇꯣꯛꯑꯦꯗꯅ, ꯑꯗꯒꯤ ꯅꯪ ꯍꯦꯛ ꯇꯨꯝꯗ꯭ꯔ ꯃꯥꯜꯂꯦꯀꯣ? ꯉꯥꯏꯍꯥꯛ ꯎꯏꯕ꯭ꯔꯥ? ꯂꯩꯁꯨ ꯐꯅꯌꯥꯝ ꯁꯦꯝꯗꯣꯛꯑꯦ ꯅꯪꯅ ꯉꯁꯤꯗꯤ꯫ ꯆꯥꯔ ꯐꯅꯌꯥꯝ ꯑꯃ ꯁꯦꯝꯈ꯭ꯔꯦ꯫ ꯑꯗꯨꯅꯦ ꯂꯩ ꯃꯈꯣꯡ ꯁꯣꯝꯕ ꯀꯥꯟꯗ ꯃꯔꯥꯒ ꯂꯣꯏ ꯐꯨꯔꯦ ꯍꯥꯏꯁꯤꯅꯤ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖꯅ ꯂꯩꯕꯤꯌꯣ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯑꯅꯧꯕ ꯚ꯭ꯌꯨꯁ ꯑꯣꯏꯕꯒꯅ ꯁꯕꯁꯀ꯭ꯔꯥꯏꯕ ꯇꯧꯕꯤꯔꯝꯃꯣꯀꯣ꯫ So please be safe and be healthy. Bye bye. Good night. ꯑꯝꯇ ꯍꯥꯏꯌꯨꯅꯦ ꯍꯧꯖꯤꯛꯀꯤꯗꯣ꯫ ꯍꯥꯏꯔꯣ꯫ Bye bye, good night. ꯁꯤꯎ꯫ ꯁꯤꯎ꯫ ꯁꯤꯁꯦ, ꯁꯤꯁꯦ꯫ ꯁꯤꯎ꯫ ꯕꯥꯏ ꯕꯥꯏ꯫ ꯕꯥꯏ ꯕꯥꯏ ꯍꯥꯏꯔꯣ, ꯏꯕꯨꯡꯉꯣ꯫ ꯕꯥꯏ ꯕꯥꯏ꯫